ꯅꯥꯏ ꯋꯥ ꯃꯟꯗ꯭ꯔꯗꯁꯨ ꯁꯥꯗꯨꯒꯤꯁꯨ ꯂꯩ꯫ ꯋꯥ ꯕꯖꯥꯔ ꯆꯠꯄꯗ ꯋꯥ꯫ ꯁꯥꯒꯩ, ꯁꯥꯒꯩ꯫ ꯕꯥꯁꯤ ꯈꯣꯟꯖꯦꯜ ꯂꯥꯎꯖꯔꯤꯕ ꯅꯤꯡꯊꯤꯔꯕ ꯕ꯭ꯔꯤꯟꯗꯥꯕꯣꯟ꯫ ꯃꯌꯨꯔ ꯃꯌꯨꯔꯤꯅ ꯀ꯭ꯋꯥꯏ ꯀ꯭ꯋꯥꯏꯅ ꯁꯒꯣꯏ ꯁꯥꯔꯤ ꯕ꯭ꯔꯤꯟꯗꯥꯕꯣꯟ꯫ ꯇꯅ ꯋꯥꯅ ꯐꯖꯔꯤꯕ ꯕꯥꯁꯤ ꯈꯣꯟꯖꯦꯜ ꯂꯥꯎꯖꯔꯤꯕ ꯅꯤꯡꯊꯤꯔꯕ ꯕ꯭ꯔꯤꯟꯗꯥꯕꯣꯟ꯫ ꯔꯥꯙꯥ ꯀꯨꯟꯖ ꯁ꯭ꯌꯥꯃ ꯀꯣꯕꯔꯤꯗꯅ ꯅꯤꯡꯊꯤꯔꯕ ꯕ꯭ꯔꯤꯟꯗꯥꯕꯣꯟ꯫ ꯇꯅ ꯋꯥꯅ ꯐꯖꯔꯤꯕ ꯕꯥꯁꯤ ꯈꯣꯟꯖꯦꯜ ꯂꯥꯎꯖꯔꯤꯕ꯫ ꯏꯆꯦ, ꯍꯧꯖꯤꯛꯀꯤ ꯏꯁꯩꯗꯣ ꯌꯥꯝ ꯐꯖꯩ꯫ ꯀꯅꯥꯅ ꯏꯕꯤꯒꯦ ꯍꯧꯖꯤꯛꯀꯤ ꯏꯁꯩꯗꯣ, ꯏꯆꯦ? ꯑꯩꯁꯦ ꯏꯅꯦꯅ ꯏꯕꯅꯦ꯫ ꯏꯅꯦꯝꯕꯣꯛꯅ? ꯏꯅꯦꯝꯕꯣꯛꯅ ꯏꯕꯅꯦ꯫ ꯍꯣꯏ, ꯕꯣꯕꯣꯛꯅ ꯏꯕꯅꯦ꯫ ꯏꯆꯦꯒꯤ ꯃꯤꯡꯅ ꯀꯩ ꯀꯧꯕ? ꯅꯤꯡꯊꯤꯔꯕ ꯕ꯭ꯔꯤꯟꯗꯥꯕꯣꯟ꯫ ꯅꯠꯇꯦ, ꯏꯁꯥꯒꯤ ꯃꯤꯡ꯫ ꯏꯁꯥꯒꯤ ꯃꯤꯡꯗꯣ? ꯃꯤꯡ꯫ ꯑꯩꯁꯦ ꯗ꯭ꯔꯧꯄꯗꯤ꯫ ꯗ꯭ꯔꯧꯄꯗꯤ꯫ ꯍꯣꯏ꯫ ꯌꯨꯝꯅꯥꯛꯇꯤ? ꯌꯨꯝꯅꯥꯛꯅ ꯄꯥꯕꯨꯡ ꯀꯨꯃꯥꯔ꯫ ꯁꯥꯒꯩ, ꯁꯥꯒꯩ꯫ ꯍꯤꯗꯪꯃꯌꯨꯝ ꯀꯩ ꯍꯥꯏꯕ? ꯍꯤꯗꯪꯃꯌꯨꯝ ꯀꯩ ꯍꯥꯏꯕ? ꯗꯣꯔꯕꯇꯤ꯫ ꯑꯣ, ꯑꯁ, ꯌꯥꯝ ꯐꯔꯦ꯫ ꯁꯉꯥꯏ ꯐꯦꯁꯇꯤꯚꯦꯜ ꯂꯥꯛꯎꯀꯣ, ꯑꯥꯗ ꯑꯃꯨꯛ ꯁꯛꯑꯁꯦꯕ ꯏꯁꯩꯗꯣ꯫ ꯍꯣꯏ꯫ ꯃꯣꯏ ꯏꯆꯟꯅ ꯑꯃꯨꯛ ꯊꯕꯛ ꯆꯠꯂꯕ? ꯃꯟꯗꯂꯦ ꯃꯅꯨꯡꯗ ꯃꯩꯇꯩ ꯏꯁꯩꯁꯦ꯫ ꯃꯩꯇꯩ ꯂꯣꯟ ꯍꯥꯏ꯫ ꯉꯝꯖꯕ ꯅꯠꯇꯦ ꯊꯥꯖꯁꯨ ꯍꯤꯡꯕ, ꯃꯃꯤꯡꯗ ꯒꯣꯄꯥꯁꯨ ꯀꯧꯏ, ꯔꯥꯁꯤ ꯂꯩꯅ ꯐꯖꯩ꯫ ꯅꯨꯡꯁꯤ ꯃꯥꯏ ꯁꯤꯖꯤꯜ ꯃꯄꯥꯟ, ꯅꯨꯡꯁꯤ ꯃꯥꯏ ꯁꯤꯖꯤꯜ ꯃꯄꯥꯟ, ꯈꯤꯇꯪ ꯃꯨꯊꯤꯛꯅ ꯅꯧꯅ ꯖꯒꯣꯏ ꯁꯥꯔꯤ꯫ ꯈꯤꯇꯪ ꯃꯨꯊꯤꯛꯅ ꯅꯧꯅ ꯖꯒꯣꯏ ꯁꯥꯔꯤ꯫ ꯅꯤꯡꯊꯤꯔꯕ ꯃꯥꯏꯊꯣꯡꯅ ꯊꯤꯔꯕ ꯃꯥꯏꯊꯤꯅ ꯆꯪꯗꯕ ꯑꯃꯨꯕ ꯁꯝ ꯇꯥꯕꯅ ꯁꯨꯡꯍꯠꯄ ꯁꯛꯇꯝꯅꯤ꯫ ꯅꯥꯎꯔꯦꯝ ꯅꯨꯡꯁꯤ ꯃꯥꯏꯊꯣꯡ ꯁꯁꯤ, ꯅꯥꯎꯔꯦꯝ ꯅꯨꯡꯁꯤ ꯃꯥꯏꯊꯣꯡ ꯁꯁꯤ ꯖꯦꯝꯅ ꯄꯥꯔꯤ꯫ ꯖꯒꯣꯏ ꯁꯥꯔꯤ꯫ ꯒꯤꯇꯝ ꯇꯤꯛꯅ ꯅꯧꯅ ꯖꯒꯣꯏ ꯁꯥꯔꯤ꯫ ꯌꯥꯝ ꯐꯖꯩ, ꯑꯣꯖꯥ꯫ ꯄꯋꯟ ꯀꯨꯃꯥꯔ꯫ ꯄꯋꯟ ꯀꯨꯃꯥꯔ꯫ ꯑꯗꯨꯗꯒꯤ ꯍꯣꯏ꯫ ꯑꯗ ꯀꯩꯅꯣ, ꯄ꯭ꯔꯣꯐꯦꯁꯅꯦꯜ ꯑꯣꯏꯅ ꯏꯁꯩꯁꯦ ꯁꯛꯄ꯭ꯔꯥ ꯅꯠꯇ꯭ꯔꯒ ꯆꯨꯝꯅ ꯁꯨꯝ ꯍꯣꯕꯤ ꯑꯣꯏꯅ? ꯑꯣ, ꯍꯣꯏ꯫ ꯍꯥꯏꯗꯤ, ꯍꯣꯏ, ꯍꯣꯏ, ꯍꯣꯏ꯫ ꯗꯨꯔꯒꯥꯁꯨ ꯁꯛꯏ꯫ ꯍꯣꯏ꯫ ꯑꯗꯣ ꯀꯩꯅꯣ, ꯑꯇꯩ ꯁꯤꯟꯐꯝꯗꯤ ꯀꯩ ꯀꯩ ꯇꯧꯒꯦ? ꯀꯩꯅꯣ, ꯊꯕꯛꯇ, ꯕꯤꯖꯤꯅꯦꯁ ꯑꯣꯏꯗ ꯊꯕꯛ? ꯂꯥꯏꯊꯣꯡꯁꯦ, ꯗꯨꯔꯒꯥ, ꯗꯨꯔꯒꯥ ꯏꯁꯩ꯫ ꯀ꯭ꯔꯤꯁꯅꯁꯦ, ꯀ꯭ꯔꯤꯁꯅꯁꯦ ꯏꯁꯩ꯫ ꯑꯗꯣ ꯃꯅꯤꯄꯨꯔ, ꯀꯩꯅꯣ, ꯃꯅꯤꯄꯨꯔꯗꯗꯤ ꯂꯥꯛꯑꯕꯣ? ꯃꯅꯤꯄꯨꯔꯗ ꯂꯛꯁꯃꯤ ꯅꯥꯔꯥꯌꯟ ꯁꯛꯏꯌꯦ꯫ ꯃꯅꯤꯄꯨꯔ ꯂꯣꯟꯗ꯫ ꯍꯥꯏꯗꯤ ꯂꯛꯁꯃꯤ ꯅꯥꯔꯥꯌꯟꯒꯤꯗꯤ ꯍꯧꯖꯤꯛꯀꯤ ꯃꯥꯟꯗꯣꯞ꯫ ꯍꯣꯏ, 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 ꯍꯣꯏ꯫ ꯍꯣꯏ꯫ ꯌꯥꯝ ꯅꯨꯡꯉꯥꯏꯔꯦ꯫